ꯑꯍꯥꯟꯕꯗ ꯇꯥꯕꯤꯔꯤꯕ ꯈ꯭ꯋꯥꯏ ꯈꯤꯕꯤꯛꯄꯨ ꯗꯣꯛꯇꯔ ꯁꯣꯌꯝ ꯍꯔꯤꯗꯥꯁ, Advisor, Coordination Committee on Crisis of Meitei oblique Manipuri, ꯀꯣꯀꯣꯀꯣꯝꯅ ꯈꯨꯔꯨꯝꯖꯔꯤ꯫ ꯈꯣꯟꯖꯦꯜ ꯑꯁꯤꯕꯨ ꯇꯥꯕꯤꯔꯤꯕ ꯑꯃꯗꯤ ꯇꯥꯕꯤꯔꯤꯕꯤ ꯑꯁꯥꯝꯒꯤ ꯇꯣꯉꯥꯟ ꯇꯣꯉꯥꯟꯕ ꯃꯐꯝꯗ ꯆꯣꯏꯖꯥꯏꯅꯅ ꯈꯨꯟꯗꯥ ꯂꯩꯇꯥꯗꯨꯅ ꯂꯩꯔꯤꯕ ꯅꯨꯡꯁꯤꯖꯔꯕ ꯈꯨꯟꯅꯥꯏ ꯏꯆꯥ ꯈꯨꯗꯤꯡꯃꯛꯀꯤ ꯃꯐꯝꯗ Coordination Committee on Crisis of Meitei oblique Manipuri, ꯀꯣꯀꯣꯀꯣꯝꯒꯤ ꯃꯥꯏꯀꯩꯗꯒꯤ ꯊꯃꯣꯏꯒꯤ ꯑꯣꯏꯕ ꯄꯥꯎꯖꯦꯜ ꯑꯃ ꯄꯤꯖꯔꯤ꯫ ꯍꯧꯈꯤꯕ ꯆꯍꯤ ꯏꯪ ꯀꯨꯝꯖꯥ 2023ꯒꯤ ꯃꯦꯒꯤ ꯇꯥꯡ 3ꯗꯒꯤ ꯉꯁꯤ ꯐꯥꯎꯕ ꯂꯦꯞꯇꯅ ꯆꯠꯊꯔꯤꯕ ꯏꯔꯥꯡ ꯑꯁꯤꯅ ꯃꯔꯝ ꯑꯣꯏꯔꯒ ꯉꯁꯤ ꯏꯃꯥ ꯂꯩꯄꯥꯛ ꯃꯅꯤꯄꯨꯔ ꯇꯪꯗꯨ ꯂꯩꯇꯥꯗ꯭ꯔꯕ ꯂꯝꯗꯝ ꯑꯃ ꯍꯥꯏꯕꯗꯨ ꯑꯣꯏꯔꯤ꯫ ꯇꯝꯊꯤꯔꯕ ꯏꯔꯥꯡ ꯑꯁꯤꯅ ꯃꯔꯝ ꯑꯣꯏꯔꯒ ꯃꯔꯥꯜ ꯂꯩꯖꯗ꯭ꯔꯕ ꯅꯨꯄꯤ ꯑꯉꯥꯡ ꯃꯤꯆꯝ ꯀꯌꯥ ꯊꯋꯥꯏꯅ ꯄꯣꯟꯊꯥ ꯄꯤꯈꯤꯕꯒ ꯂꯣꯏꯅꯅ ꯄꯨꯟꯁꯤꯒꯤ ꯍꯤꯡꯅꯕꯒꯤ ꯂꯝꯕꯤ ꯑꯣꯏꯅ ꯏꯃꯥ ꯂꯩꯄꯥꯛ ꯃꯅꯤꯄꯨꯔꯗ ꯊꯕꯛ ꯁꯨꯗꯨꯅ ꯂꯩꯖꯕ ꯏꯔꯝꯗꯝ ꯑꯁꯥꯝ ꯑꯁꯤꯃꯛꯀꯤ ꯀꯁꯥꯔ ꯖꯤꯂꯥꯒꯤ ꯃꯅꯨꯡꯗ ꯂꯩꯕ ꯒꯣꯏꯁꯥꯏꯄꯨꯔ ꯈꯨꯡꯒꯪꯒꯤ ꯂꯥꯏꯁ꯭ꯔꯝ ꯀꯃꯜ ꯕꯥꯕꯨ ꯊꯤꯕ ꯐꯪꯗꯅ ꯂꯩꯔꯛꯄ ꯉꯁꯤ ꯊꯥꯕꯨꯡ ꯑꯃ ꯍꯦꯟꯈ꯭ꯔꯦ꯫ ꯑꯋꯥ ꯑꯅꯥ ꯃꯤꯀꯞ ꯃꯤꯔꯥꯎꯈꯣꯜꯒꯤ ꯈꯣꯟꯖꯦꯜꯅ ꯅꯤꯜꯂꯕ ꯈꯨꯟꯅꯥꯏ ꯑꯁꯤꯒꯤ ꯆꯤꯔꯕ ꯃꯇꯝ ꯑꯁꯤꯗ ꯈꯨꯟꯅꯥꯏ ꯏꯆꯥ ꯈꯨꯗꯤꯡꯃꯛꯅ ꯑꯋꯥꯕꯁꯤ ꯁꯔꯨꯛ ꯌꯥꯃꯤꯟꯅꯁꯤ꯫ ꯂꯣꯏꯅ ꯂꯣꯏꯅꯅ ꯂꯥꯏꯁ꯭ꯔꯝ ꯀꯃꯜ ꯕꯥꯕꯨꯒꯤ ꯏꯃꯨꯡ ꯃꯅꯨꯡꯒꯤ ꯑꯋꯥꯕꯁꯤꯗ ꯃꯌꯥꯝꯁꯨ ꯁꯔꯨꯛ ꯌꯥꯃꯤꯟꯅꯁꯤ꯫ ꯇꯥꯟꯖꯥ ꯑꯁꯤꯗ ꯃꯈꯜ ꯑꯃꯠꯇꯒꯤ ꯏꯁꯩ ꯅꯣꯡꯃꯥꯏ, ꯂꯤꯂꯥ ꯗ꯭ꯔꯥꯃꯥ, ꯍꯔꯥꯎ ꯀꯨꯝꯍꯩ ꯇꯧꯕꯤꯗꯅꯕ ꯑꯃꯗꯤ ꯁꯧꯒꯠꯄꯤꯗꯅꯕ ꯀꯣꯀꯣꯀꯣꯝꯒꯤ ꯃꯥꯏꯀꯩꯗꯒꯤ ꯅꯣꯜꯂꯨꯛꯅ ꯅꯤꯡꯁꯤꯡꯖꯔꯤ꯫